ꯒꯤꯐ ꯑꯋꯦ꯫ ꯃꯌꯥꯝ, ꯑꯩ ꯍꯧꯖꯤꯛ 50K ꯁꯕ ꯌꯧꯔꯦ꯫ ꯍꯧꯖꯤꯛꯇ ꯌꯧꯗ ꯉꯥꯏꯔꯤ ꯃꯥꯜꯂꯦ, ꯀꯨꯏꯗ꯭ꯔꯤ ꯃꯥꯜꯂꯦꯕꯀꯣ꯫ ꯑꯩ ꯍꯧꯖꯤꯛ ꯌꯦꯡꯉꯝꯕꯗ 50,004 ꯑꯗꯨꯃꯥꯏꯅ ꯂꯩꯍꯧꯕꯅꯦꯕꯀꯣ꯫ ꯑꯗꯣ ꯉꯁꯤ ꯑꯩ ꯄꯣꯠ ꯈꯔ ꯂꯩꯔꯨꯕꯅꯦ, H&Mꯗꯒꯤ꯫ ꯑꯗꯣ ꯌꯥꯝꯅ ꯇꯥꯡꯕꯗꯤ ꯑꯩ ꯇꯧꯕ ꯉꯝꯗ꯭ꯔꯦ꯫ ꯑꯩꯒꯤ ꯆꯦꯅꯦꯜꯁꯦ ꯒ꯭ꯔꯣ ꯑꯗꯨꯝ ꯇꯧꯔꯛꯄꯒ ꯇꯧꯔꯛꯄ ꯑꯆꯧ ꯑꯆꯧꯕ ꯒꯤꯐ ꯑꯋꯦ ꯑꯗꯨꯝ ꯇꯧꯖꯔꯛꯀꯦ꯫ ꯑꯗꯣ ꯁꯤ ꯅꯨꯄꯤꯒꯤꯁꯤ ꯂꯩꯔꯦ, ꯕꯦꯒ, ꯑꯗꯨꯒ ꯅꯨꯄꯥꯒꯤꯅ ꯀꯦꯞ, ꯁꯤ ꯑꯅꯤꯁꯦꯀꯣ꯫ ꯑꯗꯨꯒ ꯄꯛꯖꯤ, ꯁꯤ ꯄꯛꯖꯤꯒꯤ, ꯁꯦ ꯂꯦꯚꯦꯜ 3ꯒꯤ ꯕꯦꯒ, ꯑꯗꯨꯒ ꯁꯤꯅ ꯀꯩꯅꯣ, ꯇꯋꯥ꯫ ꯄꯛꯖꯤꯒꯤ ꯇꯋꯥꯗꯣ꯫ ꯇꯋꯥꯁꯤꯅ ꯅꯨꯄꯥꯒ, ꯁꯤ ꯑꯅꯤꯁꯦ ꯅꯨꯄꯥꯒꯤꯀꯣ, ꯅꯨꯄꯥ ꯋꯤꯅꯔꯗꯣ꯫ ꯑꯗꯨꯅ ꯁꯤ ꯇꯣꯄꯤꯁꯤꯒ, H&Mꯒꯤ ꯇꯣꯄꯤꯁꯤꯒ, ꯀꯩꯅꯣꯒꯤ ꯁꯤ ꯇꯋꯥꯁꯤꯒ ꯅꯨꯄꯥꯒꯤ, ꯑꯗꯨꯒ ꯁꯤꯒꯤ ꯂꯦꯚꯦꯜ 3 ꯕꯦꯒꯁꯤꯒ, ꯁꯤꯒꯤ ꯄꯔꯁꯁꯤꯒ ꯑꯩꯈꯣꯏꯒꯤ ꯅꯨꯄꯤꯒꯤ ꯄꯔꯁꯁꯦ ꯃꯔꯤ ꯌꯥꯎꯕꯅꯦ ꯇꯨ꯫ ꯍꯨꯏ! ꯃꯔꯤꯁꯨ ꯌꯥꯎꯋꯦ ꯇꯨ꯫ ꯑꯗꯣ ꯁꯤꯁꯦ ꯀꯃꯥꯏꯅ ꯇꯧꯗꯣꯏꯅꯣꯗꯣ ꯑꯩ ꯍꯥꯏꯔꯛꯀꯦ꯫ ꯃꯌꯥꯝ ꯏꯟꯁꯇꯥꯒ꯭ꯔꯥꯝꯗ ꯍꯥꯟꯅꯗꯒꯤ ꯐꯣꯂꯣ ꯇꯧꯔꯒ ꯂꯩꯔꯒꯗꯤ ꯑꯗꯨꯝ ꯂꯩꯔꯦ, ꯑꯗꯣ ꯐꯣꯂꯣ ꯇꯧꯗꯕꯁꯤꯡ ꯑꯩꯉꯣꯟꯗ ꯐꯣꯂꯣ ꯇꯧꯕꯤꯔꯛꯑꯣ꯫ ꯑꯗꯨꯒ ꯑꯩ ꯍꯧꯖꯤꯛ ꯏꯟꯁꯇꯥꯒ꯭ꯔꯥꯝꯗ ꯄꯣꯁ ꯇꯧꯔꯒꯦ, ꯁ꯭ꯇꯣꯔꯤ ꯑꯃ ꯄꯣꯁ ꯇꯧꯔꯒꯦ꯫ ꯍꯧꯖꯤꯛꯀꯤ ꯁ꯭ꯇꯣꯔꯤꯁꯦ ꯁꯨꯃꯥꯏꯅ ꯄꯣꯁ ꯇꯧꯗꯣꯏꯅꯦ ꯃꯤꯅ꯫ ꯒꯤꯐ ꯑꯋꯦ꯫ ꯁꯤꯒꯤ ꯇꯥꯏꯞ ꯁꯝꯊꯤꯡ ꯍꯥꯏꯕꯁꯤꯗ ꯁꯨꯃꯥꯏꯅ ꯇꯛ ꯂꯥꯎꯅ ꯈꯨꯕꯤꯅ ꯇꯛ ꯂꯥꯎꯅ ꯅꯝꯃꯒ, ꯍꯦꯁꯇꯦꯒ 50K ꯁꯕ ꯍꯥꯏꯅ ꯊꯥꯕꯤꯔꯛꯑꯣ꯫ ꯑꯗꯣ ꯑꯩꯉꯣꯟꯗ ꯌꯧꯔꯛꯑꯅꯤ꯫ ꯑꯗꯨꯒꯤ ꯃꯤ ꯃꯌꯥꯝ ꯃꯔꯛꯇꯨꯗꯒꯤ ꯑꯩꯅ ꯈꯟꯗꯣꯏꯅꯦꯕꯀꯣ꯫ ꯂꯣꯇ꯭ꯔꯤ ꯇꯧꯒꯦ꯫ ꯃꯤ ꯃꯌꯥꯝꯗꯣ ꯂꯧꯈꯠꯂꯒ ꯑꯩꯅ ꯀꯗꯥꯏ ꯀꯩꯅꯣꯝꯗ ꯍꯥꯞꯆꯜꯂꯒ ꯑꯣꯠꯂꯒꯀꯣ, ꯑꯩꯈꯣꯏꯒꯤ ꯍꯥꯎꯁꯤ ꯂꯥꯎꯕꯩ ꯇꯥꯏꯞꯇ ꯑꯣꯠꯂꯒ ꯑꯃ ꯂꯧꯈꯠꯂꯛꯄꯗꯣ, ꯑꯍꯥꯟꯕ ꯂꯧꯈꯠꯂꯛꯄꯗꯣ ꯅꯨꯄꯥ ꯑꯣꯏꯒꯦꯔꯥ ꯅꯨꯄꯤ ꯑꯣꯏꯒꯦꯔꯥ, ꯑꯍꯥꯟꯕ ꯂꯧꯈꯠꯄꯗꯨꯅ ꯁꯤꯒꯤ ꯀꯩꯅꯣꯁꯦ, ꯇꯣꯄꯤꯁꯤꯒ ꯁꯤꯒꯤ ꯈꯥꯡꯁꯤꯒ ꯐꯥꯎꯗꯣꯏꯅꯦ, ꯑꯍꯥꯟꯕ ꯂꯧꯈꯠꯂꯛꯄꯗꯣ꯫ ꯑꯗꯨꯒ ꯅꯦꯛꯁꯇ ꯂꯧꯈꯠꯄ, ꯑꯃꯨꯛꯀ ꯅꯦꯛꯁ ꯂꯧꯈꯠꯄ ꯃꯇꯝꯗ ꯅꯨꯄꯤ ꯊꯣꯛꯂꯛꯑꯗꯤ ꯁꯤꯒꯤ ꯕꯦꯒꯁꯤꯒ ꯁꯤꯒꯤ ꯀꯩꯅꯣꯁꯤꯒ ꯐꯥꯎꯗꯣꯏꯅꯦ꯫ ꯃꯊꯪ ꯅꯨꯄꯥ ꯑꯃ ꯂꯧꯈꯠꯂꯒ ꯃꯊꯪ ꯂꯧꯈꯠꯄꯗꯨꯁꯨ ꯅꯨꯄꯥ ꯑꯃ ꯂꯧꯈꯠꯂꯛꯑꯗꯤꯀꯣ, ꯑꯗꯨꯏꯗꯣ ꯗꯤꯁꯀ꯭ꯋꯥꯂꯤꯐꯥꯏ ꯆꯠꯂꯅꯤꯕꯀꯣ, ꯅꯨꯄꯤꯒꯤ ꯑꯣꯏꯒꯗꯧꯅꯤꯅ ꯅꯦꯛꯁꯀꯤꯗꯣ꯫ ꯑꯗꯨꯒ ꯃꯊꯪꯒꯤ ꯂꯧꯈꯠꯂꯛꯄꯗꯣ ꯅꯨꯄꯥ, ꯅꯨꯄꯥ, ꯅꯨꯄꯥ ꯁꯨꯝ ꯊꯣꯛꯂꯛꯑꯗꯤ ꯅꯨꯄꯤ ꯊꯣꯛꯂꯛꯇ꯭ꯔꯤꯐꯥꯎ ꯑꯗꯨ ꯇꯧꯔꯅꯤ꯫ ꯑꯗꯣ ꯍꯧꯖꯤꯛ ꯄꯨꯡ 10:30 ꯇꯥꯗꯣꯔꯦ꯫ ꯁ꯭ꯇꯣꯔꯤꯁꯦ ꯅꯣꯡꯃ ꯈꯛꯇꯪ ꯆꯠꯄꯅꯤ꯫ ꯍꯌꯦꯡꯒꯤ ꯄꯨꯡ 10:30 ꯐꯥꯎ ꯂꯩꯗꯣꯏꯅꯦ ꯀꯩꯅꯣꯁꯦ, ꯁ꯭ꯇꯣꯔꯤꯁꯦ꯫ ꯑꯗꯣ ꯍꯌꯦꯡꯒꯤ ꯄꯨꯡ 10:30 ꯐꯥꯎꯒꯤ ꯃꯅꯨꯡꯗ ꯂꯥꯛꯍꯧꯕ ꯀꯩꯅꯣ ꯃꯌꯥꯝꯗꯣ, ꯃꯦꯁꯦꯖ ꯃꯌꯥꯝꯗꯣ ꯑꯗꯨꯗꯒꯤ ꯂꯧꯈꯠꯆꯗꯣꯏꯅꯦ꯫ ꯑꯗꯨꯒꯤ ꯃꯇꯨꯡ ꯂꯥꯛꯄꯗꯤ ꯀꯩꯅꯣ, ꯁ꯭ꯇꯣꯔꯤꯗꯣ ꯃꯨꯠꯈ꯭ꯔꯅꯤꯕꯀꯣ꯫ ꯑꯗꯣ ꯍꯌꯦꯡ ꯄꯨꯡ 10:30 ꯐꯥꯎꯒꯤ ꯃꯅꯨꯡꯗ꯫ ꯌꯦꯁ! ꯌꯥꯝ ꯍꯔꯥꯎꯋꯦ ꯑꯩ ꯍꯧꯖꯤꯛ 50K ꯌꯧꯕꯁꯦ꯫ ꯊꯥꯗꯤ ꯁꯨꯡꯊꯥ ꯊꯥꯖꯗꯕꯅꯦ 50K ꯌꯧꯅꯤ ꯍꯥꯏꯕꯁꯦ꯫ ꯑꯩꯅ ꯅꯍꯥꯟꯋꯥꯏ 5K ꯌꯧꯕꯗꯣ ꯃꯌꯥꯝ ꯈꯔ ꯑꯔꯤꯕ ꯑꯩꯒꯤ ꯁꯕꯁꯀ꯭ꯔꯥꯏꯕꯔ ꯌꯥꯎꯔꯝ ꯇꯥꯔꯒꯗꯤ ꯈꯪꯉꯝꯒꯅꯤ꯫ ꯑꯩꯅ ꯅꯍꯥꯟꯋꯥꯏ 5K ꯌꯧꯕꯗ ꯃꯌꯥꯝꯗ ꯑꯩꯅ ꯚꯤꯗꯤꯑꯣ 5K, 5K ꯇꯧꯕ ꯊꯥꯍꯜꯂꯛꯄꯗꯣ, ꯑꯗꯨꯒꯤ ꯁ꯭ꯇꯥꯏꯜꯗꯣ ꯍꯟꯗꯛꯇꯤ ꯇꯧꯔ, ꯍꯟꯗꯛꯇꯤ ꯒꯤꯐ ꯑꯋꯦ ꯇꯧꯒꯦ ꯇꯧꯕꯅꯦ꯫ ꯑꯗꯣ ꯌꯥꯝ ꯍꯔꯥꯎꯋꯦ꯫ ꯑꯗꯣ ꯑꯩꯅ ꯁꯨꯃꯥꯏꯅ ꯆꯦꯅꯦꯜ ꯍꯥꯡꯉꯒ 50K ꯌꯧꯅꯤ ꯍꯥꯏꯕꯁꯦ ꯁꯨꯡꯊꯥ ꯊꯥꯖꯗꯦ ꯑꯁꯦꯡꯕ꯫ ꯑꯩꯗꯤꯀꯣ, 5K ꯌꯧꯕ ꯃꯇꯝꯗ ꯊꯤ ꯍꯔꯥꯎꯋꯦ꯫ 5K ꯌꯧꯔꯤꯁꯦ ꯀꯃꯥꯏꯅꯣ ꯀꯥꯏꯅ ꯉꯛꯑꯦꯕꯀꯣ꯫ ꯑꯗꯣ ꯍꯧꯖꯤꯛꯇꯤ 50K ꯌꯧꯕꯁꯤꯗꯤ ꯑꯃꯨꯛ ꯍꯦꯟꯅ ꯉꯛꯑꯦꯕ, ꯈꯪꯕ꯭ꯔꯥ? ꯑꯩ ꯁꯨꯡꯊꯥ ꯊꯥꯖꯗꯦꯕ 50K ꯌꯧꯅꯤ ꯀꯥꯏ꯫ ꯑꯁ, ꯃꯪꯕꯨ ꯃꯪꯗꯦ ꯑꯁꯦꯡꯕ ꯍꯥꯏꯔꯗꯤꯀꯣ꯫ ꯑꯗꯣ ꯃꯌꯥꯝ ꯒꯤꯐ ꯑꯋꯦ ꯇꯧꯔꯁꯤ꯫ ꯑꯗꯣ ꯑꯩ ꯆꯦꯅꯦꯜ ꯆꯥꯎꯔꯛꯏ ꯈꯨꯗꯤꯡꯒꯤ, ꯆꯥꯎꯔꯛꯏ ꯈꯨꯗꯤꯡꯒꯤ ꯑꯩ ꯒꯤꯐ ꯑꯋꯦꯁꯨ ꯑꯆꯧ ꯑꯆꯧꯕ ꯇꯧꯒꯦ꯫ ꯑꯩꯒꯤ ꯀꯩꯅꯣꯁꯦ, ꯒꯤꯐꯁꯦ ꯌꯥꯝꯅ ꯆꯥꯎꯗꯦ ꯈꯣꯠꯇꯦ ꯍꯥꯏꯅ ꯈꯟꯕꯤꯒꯅꯨ꯫ ꯑꯗꯣ ꯃꯌꯥꯝ ꯌꯥꯝ ꯍꯔꯥꯎꯋꯦ꯫ ꯃꯌꯥꯝ ꯑꯗꯨꯗꯤ ꯄꯥꯔꯇꯤꯁꯤꯄꯦꯠ ꯇꯧꯕꯤꯔꯣ ꯒꯤꯐ ꯑꯋꯦꯁꯤꯗ꯫ ꯑꯩ ꯈꯜꯂꯒ ꯊꯥꯖꯔꯛꯑꯒꯦ ꯑꯦꯗ꯭ꯔꯦꯁꯇ꯫ ꯐꯥꯎꯒꯗꯧꯕ ꯃꯤꯗꯣ, ꯐꯥꯎꯕꯒꯤ ꯂꯣꯇ꯭ꯔꯤꯗꯣ ꯑꯩ ꯃꯊꯪꯒꯤ ꯕ꯭ꯂꯣꯛꯇ ꯑꯩ ꯂꯣꯇ꯭ꯔꯤ ꯇꯧꯕꯗꯣ ꯎꯠꯂꯛꯀꯦ꯫ ꯑꯗꯨꯒ ꯑꯩ ꯑꯁꯦꯡ ꯑꯁꯦꯡꯕ ꯇꯧꯗꯣꯏꯅꯤ꯫ ꯑꯗꯨ ꯃꯌꯥꯝ ꯊꯥꯕꯤꯔꯛꯑꯣ꯫ ꯑꯗꯨ ꯑꯣꯏꯇꯥꯔꯒꯗꯤ, ꯌꯦꯁ! ꯕꯥꯏ ꯕꯥꯏ꯫